ꯚ꯭ꯌꯨꯋꯔꯁ, ꯄꯤꯀꯦ ꯆꯦꯅꯦꯜ ꯄꯣꯊꯥꯃꯤꯟꯅꯁꯤ ꯈꯪꯃꯤꯟꯅꯁꯤꯅ ꯊꯥꯡꯖ ꯅꯨꯃꯤꯠ ꯈꯨꯗꯤꯡꯒꯤ ꯊꯝꯖꯕ ꯑꯩꯒꯤ ꯍꯩꯖꯕ ꯑꯦꯛꯇꯤꯡꯅꯤ ꯍꯥꯏꯕꯁꯤꯒꯤ ꯉꯁꯤ ꯇꯔꯦꯠꯁꯨꯕ ꯇꯥꯡꯀꯛ ꯃꯌꯥꯝꯗ ꯈꯨꯗꯣꯜ ꯇꯝꯖꯒꯦ꯫ ꯉꯁꯤꯒꯤ ꯇꯔꯦꯠꯁꯨꯕ ꯇꯥꯡꯀꯛꯇ ꯄꯨꯗꯨꯅ ꯂꯥꯛꯆꯔꯤꯕ ꯑꯥꯔꯇꯤꯁ ꯑꯁꯤ ꯃꯥꯔꯖꯤꯡ ꯂꯦꯝꯕꯤ ꯍꯥꯏꯗꯨꯅ ꯃꯌꯥꯝꯅ ꯈꯪꯅꯔꯤꯕ, ꯂꯥꯏꯀꯤꯗ ꯇꯣꯉꯥꯟ ꯇꯣꯉꯥꯟꯕ ꯑꯦꯛꯇꯤꯡ ꯀꯌꯥ ꯑꯃ ꯇꯧꯔꯤꯕ ꯑꯗꯨꯒꯨꯝꯂꯕ ꯃꯍꯥꯛꯀꯤ ꯑꯥꯔꯇꯤꯁ ꯑꯁꯤꯒꯤ ꯑꯣꯏꯕ ꯉꯁꯤꯒꯤ ꯇꯣꯉꯥꯟ ꯇꯣꯉꯥꯟꯕ ꯑꯦꯛꯇꯤꯡ ꯗꯥꯏꯂꯣꯒ ꯑꯃꯨꯛ ꯉꯥꯏꯍꯥꯛꯇꯪ ꯄꯣꯊꯥꯃꯤꯟꯅꯕ ꯑꯣꯏꯅ ꯃꯌꯥꯝꯗ ꯈꯨꯗꯣꯜ ꯇꯝꯖꯒꯦ꯫ ꯃꯤꯠꯌꯦꯡ ꯇꯥꯃꯤꯟꯅꯁꯤ꯫ ꯑꯗꯨꯒ ꯅꯤꯡꯁꯤꯡꯖꯕ ꯑꯃꯅ, ꯃꯌꯥꯝꯅ ꯈꯟꯕꯤꯔꯛꯄ ꯁꯤꯒꯨꯝꯂꯕ ꯑꯩꯒꯤ ꯍꯩꯖꯕ ꯑꯦꯛꯇꯤꯡꯅꯤ ꯁꯤꯒꯤꯗ ꯃꯌꯥꯝꯅ ꯈꯟꯕꯤꯔꯛꯄ ꯃꯤꯑꯣꯏꯁꯤꯡ, ꯍꯥꯏꯕꯗꯤ ꯑꯥꯔꯇꯤꯁꯁꯤꯡ ꯑꯗꯨꯒꯤ ꯃꯃꯤꯡꯁꯤꯡ ꯑꯗꯨ ꯈꯟꯕꯤꯔꯛꯄ ꯃꯇꯝꯗ, ꯌꯥꯔꯤꯕ ꯃꯈꯩꯗꯤ ꯑꯩꯒꯤ ꯋꯥꯆꯞ ꯅꯝꯕꯔꯗ ꯈꯟꯕꯤꯔꯛꯅꯕꯒꯤꯗꯃꯛꯇꯁꯨ ꯅꯣꯂꯨꯛꯆꯒꯦ꯫ ꯂꯣꯏꯅ ꯂꯣꯏꯅꯅ ꯑꯩꯒꯤ ꯄꯤꯀꯦ ꯆꯦꯅꯦꯜ ꯍꯥꯏꯗꯅ ꯂꯥꯏꯀꯤꯗꯁꯨ ꯑꯦꯀꯥꯎꯟ ꯑꯃ ꯂꯩꯕꯅꯤ, ꯑꯗꯨꯗ ꯁꯨꯝ ꯈꯟꯕꯤꯔꯛꯑꯁꯨ ꯌꯥꯒꯅꯤ ꯍꯥꯏꯕꯁꯤꯃ ꯊꯝꯖꯒꯦ꯫ ꯍꯧꯖꯤꯛ ꯈꯨꯗꯣꯜ ꯇꯝꯖꯔꯒꯦ ꯉꯁꯤꯒꯤ ꯑꯩꯒꯤ ꯍꯩꯖꯕ ꯑꯦꯛꯇꯤꯡꯅꯤ ꯍꯥꯏꯕꯁꯤꯒꯤ ꯇꯔꯦꯠꯁꯨꯕ ꯇꯥꯡꯀꯛꯇ ꯃꯥꯔꯖꯤꯡ ꯂꯦꯝꯕꯤꯒꯤ ꯇꯣꯉꯥꯟ ꯇꯣꯉꯥꯟꯕ ꯑꯦꯛꯇꯤꯡ ꯗꯥꯏꯂꯣꯒ꯫ ꯃꯤꯠꯌꯦꯡ ꯇꯥꯃꯤꯟꯅꯁꯤ ꯉꯥꯏꯍꯥꯛꯇꯪ ꯄꯣꯊꯥꯕ ꯑꯣꯏꯅ꯫ ꯑꯌꯥ, ꯄꯥꯕꯨꯡ! ꯀꯔꯤ ꯍꯥꯏꯒꯦꯅꯦ? ꯅꯃꯧ ꯆꯥ ꯂꯣꯟꯖꯔꯛꯀꯦ꯫ ꯍꯣ, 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 ꯂꯣꯜꯂꯣ, ꯂꯣꯜꯂꯣ꯫ ꯁꯪꯒꯣꯝ ꯅꯪ ꯅꯪ ꯂꯥꯎꯕ ꯄꯨꯊꯣꯔꯛꯀꯦ, ꯄꯥꯕꯨꯡ꯫ ꯍꯥꯎꯕ ꯍꯥꯏꯁꯤꯁꯨ ꯍꯥꯎꯏꯗꯀꯣ꯫ ꯆꯥꯗꯕ ꯃꯤꯗꯤ ꯃꯍꯥꯎꯒ ꯑꯝꯇ ꯍꯦꯛ ꯈꯪꯉꯝꯃꯣꯏ꯫ ꯀꯥꯂꯦꯟꯒ ꯀꯥꯂꯦꯟ ꯑꯣꯏꯕꯅꯦ, ꯁꯥꯕꯅ ꯃꯔꯣꯟ ꯑꯃ ꯁꯥꯕꯅꯦ꯫ ꯐ꯭ꯔꯤꯖꯇ ꯊꯝꯕ ꯐꯔꯣꯗꯥꯒꯤ ꯃꯍꯥꯎꯁꯤꯗꯤ ꯍꯥꯎꯈ꯭ꯔꯦ, ꯍꯥꯎꯈ꯭ꯔꯦ꯫ ꯑꯣꯅꯤꯡꯉꯦ, ꯑꯣꯅꯤꯡꯉꯦ, ꯑꯣꯅꯤꯡꯉꯦ꯫ ꯄꯨꯛꯀꯁꯦ ꯊꯨꯛ ꯊꯨꯛ ꯍꯦꯛ ꯂꯥꯎꯏꯗ꯫ ꯑꯩꯈꯣꯏꯅ ꯃꯄꯥꯟ ꯗꯦꯜꯂꯤꯗ ꯇꯝꯃꯤꯉꯩꯗꯅꯦ, ꯑꯥꯏꯁ ꯀ꯭ꯔꯤꯝꯕꯨꯅꯦ ꯁꯨꯛ ꯁꯨꯛ ꯍꯦꯛ ꯆꯥꯎꯏꯅꯦ꯫ ꯑꯁ, ꯉꯥꯛꯁꯪ ꯉꯥꯡꯕꯋꯣ, ꯉꯧꯔꯣꯛ ꯉꯧꯕꯋꯣ, ꯍꯥꯎꯈ꯭ꯔꯦꯗ꯫ ꯑꯗꯨꯕꯨꯅꯦ, ꯃꯅꯤꯄꯨꯔꯒꯤ ꯃꯄꯥꯟ ꯂꯥꯟꯗ꯭ꯔꯤꯕꯤ, ꯂꯥꯏꯔꯤꯛ ꯍꯩꯇꯕꯤ ꯃꯈꯣꯏꯗꯤꯅꯦ, ꯑꯁꯨꯛ ꯆꯥꯎꯕ ꯑꯥꯏꯁ ꯀ꯭ꯔꯤꯝꯒꯁꯦ ꯆꯥꯔꯝꯃꯣꯏꯗ꯫ ꯃꯤꯅ ꯆꯥꯏ ꯊꯛꯏꯁꯨ ꯈꯪꯗꯦ꯫ ꯑꯥꯏꯁ ꯀ꯭ꯔꯤꯝ ꯑꯆꯧꯕ ꯎꯔꯝꯈꯤꯔꯣꯏ ꯀꯥꯏꯅ꯫ ꯍꯣ, ꯇꯦꯂꯤꯚꯤꯖꯟꯗ ꯑꯦꯗꯚꯔꯇꯥꯏꯁ ꯂꯥꯛꯄꯗꯅꯦ, ꯚꯥꯔꯤ ꯃꯩ ꯎꯖꯔꯦꯍꯦ꯫ ꯑꯗꯨꯒ ꯅꯪꯅ ꯑꯩꯉꯣꯟꯗ ꯂꯥꯏꯔꯤꯛ ꯍꯩꯇꯕꯤ ꯀꯥꯏꯗꯨꯗꯤ ꯅꯨꯡꯉꯥꯏꯇꯦ꯫ ꯑꯗꯣꯝꯗ ꯉꯥꯏꯈꯣꯅꯦ꯫ ꯑꯩꯗꯤ ꯊꯥꯏꯅꯒꯤ ꯋꯥꯔꯤꯗ ꯌꯥꯎꯕ ꯃꯣꯏꯔꯥꯡꯒꯤ ꯈꯝꯕ ꯀꯥꯏꯗꯣ, ꯃꯥꯗꯣ ꯑꯣꯏꯅ ꯐꯖꯔꯝꯒꯗ꯭ꯔꯥ ꯈꯪꯗꯦ꯫ ꯃꯥꯅꯗꯤ ꯍꯦꯜꯂꯝꯗꯣꯏ ꯃꯥꯜꯂꯦ꯫ ꯍꯣꯏ ꯏꯕꯦꯝꯃ, ꯃꯣꯏꯔꯥꯡꯗ ꯉꯥꯎꯕꯤ, ꯏꯟꯗꯨꯝ ꯂꯩꯁꯜꯂꯣ꯫ ꯍꯌꯦꯡꯋꯥꯏ ꯏꯟ ꯆꯤꯡꯅꯕ꯫ ꯇꯥꯅꯤꯡꯗꯦꯀꯣ ꯅꯣꯏ, ꯌꯥꯔꯦ꯫ I love you, ꯇꯥꯃꯣ꯫ ꯉꯥꯏꯈꯣ, ꯑꯗꯨꯗꯤ ꯅꯪꯒꯤ ꯍꯥꯟꯅ ꯈꯪꯅꯕ ꯕꯣꯏꯐ꯭ꯔꯦꯟ ꯂꯩꯕ꯭ꯔꯥ? ꯂꯩꯇꯦ꯫ ꯕꯦꯁ ꯐ꯭ꯔꯦꯟ? ꯂꯩꯇꯦꯃꯤ꯫ ꯅꯪꯒꯤ ꯍꯥꯟꯅ ꯈꯪꯅꯕ ꯑꯦꯛꯁ? ꯂꯩꯇꯦ ꯍꯥꯏꯕ ꯅꯪꯕꯣ꯫ I love you too. ꯍꯣ, ꯑꯗꯨꯕꯨꯔꯣ, ꯏꯋꯥ ꯃꯉꯥꯎ ꯊꯤꯕ ꯑꯃꯗꯤ ꯂꯩ꯫ ꯅꯪ ꯑꯣꯐꯤꯁ ꯆꯠꯂꯣꯏꯗ꯭ꯔꯣ? ꯏꯃꯥꯅ ꯅꯣꯡ ꯅꯤꯅꯤꯁꯤꯗꯤ ꯆꯠꯈꯤꯅꯨ ꯍꯥꯏꯌꯦ, ꯁꯥꯔ꯫ ꯀꯅꯥꯏ ꯁꯥꯔꯅꯣꯗ? ꯁꯤꯗꯗꯤ ꯑꯗꯨ ꯀꯣꯏꯊꯨꯡ ꯀꯧꯒꯗꯧ ꯅꯠꯇꯦ꯫ ꯈꯔ ꯀ꯭ꯂꯣꯁ ꯑꯣꯏꯅ ꯑꯗꯨꯝ ꯀꯧꯔꯛꯑꯣ ꯀꯩꯅꯣ꯫ ꯀꯔꯤ ꯍꯥꯏꯅ ꯀꯧꯗꯣꯏꯕ? ꯌꯥꯝꯕꯨꯡ ꯍꯥꯏꯅ ꯑꯗꯨꯝ ꯀꯧꯔꯛꯑꯣ꯫ ꯆꯠꯂꯣ, ꯆꯠꯂꯣ, ꯆꯠꯂꯣ꯫ ꯅꯪ ꯌꯥꯎꯗ꯭ꯔꯗꯤ ꯅꯪ ꯑꯣꯐꯤꯁ ꯆꯠꯂꯣ꯫ ꯀꯔꯤ? ꯃꯥꯔꯁꯦꯂꯥ? ꯅꯪ ꯉꯁꯤꯗꯤ ꯃꯥꯔꯁꯦꯂꯥꯗꯣ ꯄꯥꯏꯕꯗꯥꯏꯅꯦ ꯉꯁꯤꯗꯤ ꯅꯪ꯫ ꯀꯩꯗꯧꯔꯦꯒꯦ? ꯇꯥꯞ ꯄꯥꯏꯔꯒ ꯇꯦꯂꯪꯒꯥ ꯄꯥꯏꯗꯨꯅ ꯑꯇꯤꯌꯥꯗ ꯗꯨꯔ ꯎꯪꯉ ꯂꯣꯏꯔꯦꯅꯦ꯫ ꯅꯪ ꯑꯩꯕꯨ ꯎꯁꯤꯠꯇꯦ꯫ ꯍꯤꯔꯥ? ꯀꯩꯅꯣ ꯅꯪ ꯉꯥꯡꯉꯤꯗꯣ? ꯀꯔꯤ ꯀ꯭ꯋꯥꯇꯔꯅꯣ? ꯆꯠꯄ ꯌꯥꯔꯣꯏ꯫ ꯏꯆꯦ, ꯑꯩꯈꯣꯏꯒꯤꯗꯤ ꯑꯆꯧꯕ ꯏꯪꯈꯣꯜ ꯂꯩꯁꯦꯝꯗꯨꯅ ꯌꯨꯝ ꯁꯥꯕꯤꯗꯨꯅ ꯍꯣꯡꯗꯣꯛꯄꯤꯗꯧꯔꯦꯗꯣ꯫ ꯌꯨꯝ ꯏꯪꯈꯣꯜ ꯑꯁꯦ ꯅꯈꯣꯏꯅ ꯂꯩꯍꯧꯅꯕ, ꯅꯈꯣꯏꯅ ꯃꯔꯥꯡ ꯀꯥꯏꯅ ꯂꯩꯖꯍꯧꯅꯅꯕ ꯑꯩ ꯕꯕꯥꯗꯒꯤꯅꯦ ꯃꯔꯥꯡ ꯀꯥꯏꯅ ꯂꯧꯔꯣꯏ ꯑꯩꯗꯤ꯫ ꯑꯩꯈꯣꯏ ꯏꯪꯈꯣꯜ ꯑꯁꯦ ꯃꯆꯦꯠ ꯑꯃꯠꯇ ꯄꯥꯝꯖꯗꯦ꯫ ꯀ꯭ꯋꯥꯇꯔꯗ ꯂꯩꯖꯔꯨ꯫ ꯑꯩ ꯅꯉꯣꯟꯗ ꯀꯩꯅꯣꯝ ꯍꯪꯒꯦꯅꯦ꯫ ꯍꯪꯉꯣ꯫ ꯂꯩꯁꯥꯔꯤꯉꯩꯗ ꯅꯪꯕꯨ ꯑꯇꯣꯞꯄ ꯀꯅꯥꯒꯨꯝꯕ ꯑꯃꯒ ꯋꯥꯁꯛꯅꯈꯤꯕꯒ ꯂꯩꯕ꯭ꯔꯣ? ꯆꯠꯂꯣꯗ, ꯁꯤꯕꯨ ꯋꯥꯅꯤ ꯀꯥꯏꯅ꯫ ꯇꯥꯃꯣꯒꯤꯗꯤ ꯂꯩꯕ꯭ꯔꯣ? ꯆꯠꯂꯣ, ꯆꯠꯂꯣ ꯍꯦ, ꯑꯩꯉꯣꯟꯗ ꯑꯃꯨꯛ ꯑꯣꯟꯁꯤꯜꯂꯛꯏꯅꯦ꯫ ꯇꯥꯃꯣꯒꯤꯗꯤ ꯂꯩꯔꯝꯒꯅꯤ ꯁꯣꯏꯗꯅ꯫ ꯑꯗꯨꯒꯤꯅꯦ ꯅꯪꯅ ꯑꯩꯉꯣꯟꯗ ꯍꯪꯉꯤꯗꯣ꯫ ꯍꯩꯃꯥ, ꯀꯤꯠ ꯍꯦꯛꯇ ꯅꯝꯃꯦꯃꯤ ꯑꯩꯉꯣꯟꯗ꯫ ꯅꯪꯒꯤꯁꯦ ꯑꯩꯉꯣꯟꯗ ꯊꯥꯖꯗ꯭ꯔꯤꯔꯣ? ꯊꯥꯖꯩꯗ꯫ ꯑꯗꯣ ꯅꯪꯒꯤꯕꯨ ꯇꯁꯦꯡꯅ ꯂꯩꯈꯤꯗꯕ꯭ꯔꯥ? ꯍꯣ, ꯄꯨꯛ ꯐꯠꯇꯕꯧ, ꯂꯩꯖꯈꯤꯗꯦ꯫ ꯅꯥꯀꯥꯗꯦꯡꯅ ꯑꯩ ꯄꯩꯁꯥ ꯄꯤꯌꯣ꯫ ꯊꯝꯕꯧ, ꯅꯪ ꯑꯣꯏꯔꯦ꯫ ꯂꯥꯛꯑꯣ, ꯂꯥꯛꯑꯣ꯫ ꯃꯧ ꯑꯅꯧꯕꯤ, ꯁꯦꯟꯗꯣ ꯑꯩꯗꯤ ꯕꯣꯅꯁ ꯍꯥꯞꯄꯧꯀꯣ꯫ ꯏꯁ, ꯀꯔꯤꯒꯤ? ꯆꯞ ꯃꯥꯟꯅꯅ ꯄꯤꯗꯧꯅꯦ꯫ ꯌꯥꯔꯣꯏ ꯍꯥꯏꯕ꯫ ꯑꯗꯣ ꯀꯩꯒꯤꯅꯣꯕ? ꯑꯩꯅ ꯀꯥꯎꯊꯣꯛꯑꯝꯗ꯭ꯔꯗꯤ ꯆꯥꯎꯔꯦꯟꯅ ꯊꯣꯏꯕꯤꯗ ꯆꯤꯇꯥꯐꯣꯟ ꯄꯤꯔꯝꯒꯗ꯭ꯔꯣ? ꯍꯦ, ꯇꯨꯃꯤꯟ ꯂꯩꯌꯨ꯫ ꯑꯉꯥꯡ ꯆꯩ ꯆꯥꯅꯤ꯫ ꯑꯩꯅꯁꯨ ꯂꯨꯄꯥ 20 ꯄꯤꯔꯤꯗꯨꯗꯤ꯫ ꯑꯦ, ꯑꯄꯪ! ꯂꯨꯄꯥ 20ꯗꯨꯅ ꯅꯠꯇ꯭ꯔꯣ ꯏꯆꯦ ꯊꯣꯏꯕꯤ ꯐꯪꯖꯔꯤꯗꯣ? ꯑꯩꯕꯨ ꯃꯩꯁꯥ ꯑꯃꯒꯤ ꯃꯊꯛꯇ ꯃꯩꯁꯥ ꯑꯃꯃꯨꯛ ꯍꯥꯞꯄꯤꯔꯅꯨ꯫ ꯑꯩ ꯌꯨꯝ ꯄꯥꯜꯂꯔꯣꯏ꯫ ꯑꯩꯁꯨ ꯃꯥꯏꯁꯨ ꯃꯦꯡꯖꯔꯒꯦ꯫ ꯑꯦ, ꯂꯥꯏꯇꯨ, ꯀꯩꯅꯣꯝꯇ ꯍꯥꯏꯒꯦꯕ꯫ ꯍꯦ! ꯇꯥꯗ꯭ꯔꯣ ꯅꯪꯗꯣ? ꯀꯩꯅꯣꯝꯇ ꯍꯥꯏꯒꯦ ꯁꯤ ꯉꯁꯥꯏꯗꯒꯤ꯫ ꯈꯣꯟꯗꯥꯁꯤꯒ ꯀꯩꯅꯣꯝꯇ ꯍꯥꯏꯒꯦ ꯀꯩꯅꯣ꯫ ꯍꯥꯏꯕꯤꯔꯣ ꯍꯦ! ꯇꯨ, ꯑꯥꯗꯒꯤ ꯃꯅꯤꯄꯨꯔ, ꯃꯅꯤꯄꯨꯔꯁꯦ꯫ ꯁꯦ, ꯑꯝꯇ ꯃꯦꯃꯥ ꯑꯝꯇ ꯑꯣꯟꯊꯣꯛꯄꯤꯌꯨ꯫ ꯑꯩꯈꯣꯏ ꯑꯝꯇ ꯆꯠꯀꯦꯕ꯫ ꯀꯩꯅꯣ? ꯅꯣꯏ ꯑꯍꯨꯝꯗ ꯍꯥꯏꯔꯤꯔꯣ ꯃꯥꯅ? ꯍꯥꯏꯔꯛꯇꯦ꯫ ꯏ ꯀꯥꯔꯛꯇ꯭ꯔꯅꯦ ꯅꯣꯏ ꯑꯍꯨꯝ꯫ ꯑꯩꯗꯤ ꯌꯥꯈꯤꯔꯣꯏꯗ꯫ ꯑꯩꯉꯣꯟꯗꯩꯅꯤ ꯌꯥꯗꯕ ꯌꯥꯔꯣꯏ꯫ ꯑꯁ, ꯏꯆꯦ ꯃꯥꯡꯈꯤꯕꯒꯤ ꯃꯦꯟꯃꯥꯟ ꯇꯥꯗ꯭ꯔꯤꯉꯩꯁꯤꯗ ꯑꯩ ꯑꯃꯨꯛ ꯆꯦꯟꯖꯜꯂꯗꯤ ꯂꯥꯟ ꯇꯥꯔꯣꯏꯗ꯭ꯔꯣ? ꯂꯥꯟ ꯇꯥꯒꯦꯔꯥ ꯇꯥꯔꯣꯏꯔꯥ? ꯑꯩ ꯉꯁꯤ ꯅꯪ ꯄꯨꯔꯅꯤ꯫ ꯑꯩ ꯁꯨꯡꯉꯝ ꯉꯝꯃꯣꯏ꯫ ꯅꯪꯅ ꯍꯥꯠꯂꯁꯨ ꯑꯩ ꯁꯨꯡꯉꯝ ꯉꯝꯃꯣꯏ꯫ ꯑꯣ, ꯑꯗꯨꯏꯗꯤ ꯍꯥꯠ ꯇꯥꯔꯦꯗꯅ꯫ ꯌꯦꯡꯉꯨ꯫ ꯇꯥꯗ, ꯏꯆꯦꯒꯤ ꯃꯦꯟꯃꯥꯟ ꯑꯝꯇ ꯇꯥꯈꯤꯁꯦꯕ, ꯑꯗꯨꯒ ꯆꯦꯟꯁꯦꯕ꯫ ꯃꯥꯡꯗ ꯂꯦꯟꯕ ꯆꯠꯂꯨ꯫ ꯇꯥꯗ, ꯑꯩꯅ ꯍꯥꯏꯁꯦ ꯑꯝꯇ ꯌꯥꯕꯤꯌꯨ꯫ ꯈꯣꯡ ꯊꯥꯡꯕ ꯍꯧꯔꯣ꯫ ꯇꯥꯗ, ꯑꯩꯅ ꯍꯥꯏꯁꯦ ꯑꯝꯇ ꯌꯥꯕꯤꯌꯨ꯫ ꯂꯦꯟꯂꯒꯦ ꯅꯪ꯫ ꯀꯩꯅꯣ ꯅꯪꯅ ꯏꯇꯨꯡ ꯀꯣꯏꯏꯟ ꯏꯟꯅꯩꯁꯦ? ꯑꯩꯁꯤꯕꯨ ꯃꯤꯅ ꯀꯩ ꯑꯣꯏꯅ ꯍꯥꯏꯅꯔꯝꯗꯣꯏꯅꯣ? ꯑꯩꯗꯤ ꯃꯤꯅ ꯐꯅ ꯍꯥꯏꯅꯔꯝꯒꯗ꯭ꯔꯥ? ꯑꯩꯕꯨ ꯃꯧꯗ ꯆꯣꯞꯄꯤꯅ ꯃꯤꯅ ꯍꯥꯏꯅꯔꯝꯃꯣꯏꯗ꯭ꯔꯣ? ꯑꯩꯁꯦ ꯃꯧꯅꯦ ꯍꯥꯏꯕꯗꯤ ꯅꯪ ꯈꯪꯉꯤꯗꯅ꯫ ꯈꯪꯕꯗꯨꯅꯅꯦ ꯅꯪꯕꯨ ꯀꯣꯏꯔꯒꯦ ꯂꯧꯖꯔꯒꯦ ꯍꯥꯏꯁꯦ꯫ ꯅꯪꯅ ꯑꯁꯨꯛ ꯌꯥꯝ ꯏꯀꯥꯏ ꯈꯪꯗ꯭ꯔꯤꯁꯦ ꯅꯪꯅ ꯑꯁꯨꯛ ꯌꯥꯝ ꯃꯅꯝ ꯀꯜꯂꯤꯁꯦ ꯀꯩꯒꯤꯅꯣ? ꯅꯪꯕꯨ ꯂꯩꯁꯥꯕꯤꯒ ꯑꯝꯇ ꯂꯩꯖꯗ꯭ꯔꯕꯣ? ꯂꯩꯁꯥꯕꯤꯗꯨꯗꯤ ꯄꯥꯈꯪ ꯑꯃ ꯂꯥꯛꯑ ꯃꯥꯏ ꯀꯣꯏꯖꯅꯤ꯫ ꯃꯧ ꯅꯪꯒꯤꯗꯤ ꯀꯅꯥ ꯂꯥꯛꯑ ꯀꯣꯏꯕꯤꯅꯤ? ꯕꯤꯔꯤ ꯃꯅꯝ ꯅꯝꯕ ꯍꯅꯨꯕ ꯂꯥꯛꯄꯗꯨꯔꯣ ꯅꯪꯅ ꯄꯥꯝꯃꯤꯁꯦ? ꯃꯤꯒꯤ ꯃꯀꯥꯗ ꯑꯇꯣꯝꯕꯤ ꯑꯣꯏꯅ ꯂꯩꯕꯗꯨꯔꯕ ꯅꯪꯅ ꯄꯥꯝꯃꯤꯁꯦ? ꯑꯩꯗꯤ ꯌꯨꯝ ꯄꯥꯜꯂꯣꯏ꯫ ꯏꯃꯥ ꯏꯄꯥ ꯏꯀꯨ ꯏꯅꯦꯝꯒꯤ ꯃꯤꯡꯆꯠ ꯊꯤꯍꯜꯂꯣꯏ꯫ ꯑꯩꯅ ꯅꯧꯅ ꯌꯨꯝ ꯄꯥꯟꯗꯨꯅ ꯃꯤꯒꯤ ꯅꯣꯛꯅꯐꯝ ꯑꯣꯏꯍꯜꯂꯣꯏ꯫ ꯍꯦ, ꯆꯍꯤ 70 ꯁꯨꯔꯕ ꯅꯪꯒꯤ ꯅꯄꯥꯗꯨꯅ ꯅꯨꯄꯤ ꯑꯅꯧꯕ ꯑꯃ ꯄꯨꯁꯜꯂꯛꯄꯗꯗꯤ ꯀꯅꯥꯁꯨ ꯀꯩꯁꯨ ꯅꯣꯛꯅꯗ꯭ꯔꯒ, ꯆꯍꯤ 30 ꯐꯥꯎꯕ ꯁꯨꯗ꯭ꯔꯤꯕꯤ ꯅꯪꯅ ꯌꯨꯝ ꯄꯥꯟꯕꯗ ꯃꯄꯥ ꯀꯅꯥꯅ ꯀꯩ ꯍꯥꯏꯅꯗꯣꯏꯅꯣ? ꯑꯩ ꯂꯣꯏ ꯉꯥꯡꯅꯒꯦ, ꯅꯪꯗ ꯌꯥꯎ꯫ ꯃꯥꯗꯣ ꯃꯌꯥꯏꯗꯅꯦ, ꯑꯎꯕꯁꯤꯡꯅ ꯁꯦꯟ ꯊꯥꯗꯅꯕ ꯍꯥꯏꯗꯨꯅꯅꯦ, ꯅꯥꯆꯣꯝ ꯑꯁꯦ ꯑꯣꯏꯗ ꯆꯤꯜꯂꯤꯕ ꯑꯣꯏꯗ꯫ ꯅꯪ ꯁꯦꯜ ꯀꯌꯥꯝ ꯄꯥꯝꯃꯤ ꯍꯥ? ꯅꯪ 500 ꯆꯠꯄꯤ ꯕꯟꯗꯟꯁꯤꯅ ꯅꯈꯖꯥꯏꯗꯨ ꯅꯪ ꯐꯥꯒꯦ꯫ ꯃꯥꯅ ꯑꯉꯥꯡꯅꯤꯅ ꯈꯟꯖꯗꯗꯨꯅ ꯇꯧꯔꯤꯕꯅꯤ꯫ ꯍꯣꯏ ꯏꯕꯦꯝꯃ, ꯅꯪ ꯀꯦꯔꯤꯗꯣ ꯑꯩꯉꯣꯟꯗ ꯀꯦꯕ ꯑꯣꯏꯔꯗꯤꯅꯦ ꯑꯩꯈꯣꯏꯗꯨꯅꯦ ꯏꯕꯦꯝꯃ, ꯑꯩ ꯂꯥꯏꯔꯦꯝꯕꯤꯒ ꯃꯥꯜꯂꯅꯤꯍꯦ꯫ ꯀꯔꯤ? ꯅꯣꯛꯄꯗ ꯍꯌꯤꯡ ꯆꯝꯗꯕꯤ ꯏꯆꯦꯒꯤ ꯃꯥꯏꯒ, ꯇꯒꯠ ꯇꯒꯠ ꯇꯦꯛꯏꯕ ꯑꯩꯒꯤ ꯃꯥꯏꯒ ꯆꯥꯡꯗꯝꯅꯕ ꯌꯥꯕ ꯍꯧꯅꯕ꯭ꯔꯣ? ꯑꯦ, ꯀ꯭ꯔꯦꯛ ꯆꯨꯅꯨ꯫ ꯊꯣꯏꯕꯤ, ꯊꯥꯡꯗ ꯄꯨꯔꯛꯑꯣ꯫ ꯄ꯭ꯔꯤꯊꯤꯕꯤꯁꯦ ꯑꯅꯤꯔꯛ ꯁꯨꯅ ꯉꯥꯡꯗꯕ ꯅꯠꯇꯦ꯫ ꯃꯔꯩꯁꯦ ꯑꯩꯅ ꯍꯧꯖꯤꯛꯅꯦ꯫ ꯀꯞꯄꯤꯔꯣꯅꯦ꯫ ꯀꯞꯄꯤꯔꯣꯅꯦ꯫ ꯅꯪꯅ ꯃꯗꯨꯒꯤ ꯋꯥꯈꯜꯗꯨꯒ ꯑꯩꯅ ꯐꯨꯒꯤ ꯈꯣꯠꯇ ꯂꯩꯇꯥꯔꯦ꯫ ꯆꯣꯛꯈꯠꯂ ꯁꯨꯗꯕꯗꯅꯦ꯫ ꯅꯀꯣꯛꯇꯣ ꯅꯥꯕꯨꯡ ꯆꯪꯈꯤꯅꯤ꯫ ꯈꯨꯝꯕꯒꯤ ꯋꯥ ꯅꯠꯇꯤꯌꯦ꯫ ꯑꯩ ꯐꯝ ꯇꯧꯕꯗꯤ ꯀꯩꯅꯣ? ꯑꯁ, ꯑꯩ ꯈꯣꯏꯗꯧꯒꯁꯦ ꯕ꯭ꯔꯤ ꯕ꯭ꯔꯤ꯫ ꯑꯩ ꯐꯝ ꯇꯧꯕꯗꯤ ꯀꯩꯅꯣ? ꯍꯦ? ꯑꯩ ꯊꯕꯛ ꯆꯠꯀꯦ꯫ ꯆꯠꯂꯣ, ꯅꯁꯦ ꯅꯗꯤ ꯏꯃꯨꯡ ꯆꯪꯉꯨꯔꯣ, ꯆꯠꯂꯣ꯫ ꯆꯠꯂꯣ, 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 ꯑꯩ ꯊꯕꯛ ꯆꯠꯀꯦ, ꯆꯠꯂꯣ, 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 ꯆꯠꯀꯦ, ꯆꯠꯂꯣ꯫ ꯆꯠꯂꯣ, ꯆꯠꯂꯣ꯫ ꯏꯆꯦꯗꯤ ꯌꯦꯡꯅꯤꯡꯂꯦꯍꯦ꯫ ꯑꯁ꯫ ꯍꯧꯔꯦ, ꯍꯧꯔꯦ, ꯑꯩꯗꯤ ꯍꯧꯔꯦ꯫ ꯏꯆꯦ ꯀꯩꯗꯧꯒꯦ ꯍꯥꯏꯕꯅꯣ? ꯇꯝꯐꯥ! ꯏꯇꯩꯃ, ꯀꯩꯅꯣ ꯏꯇꯩꯃꯅ ꯇꯧꯕꯤꯗꯨꯕꯣ? ꯊꯝꯃꯣ, ꯊꯝꯃꯣ, 10ꯔꯛ ꯊꯥꯏ, ꯍꯥ, 10ꯔꯛ 10ꯔꯛ ꯊꯥꯏ꯫ ꯊꯥꯔꯤꯕ? ꯑꯩꯁꯨ ꯎꯏꯌꯦꯕ꯫ 10ꯔꯛ꯫ ꯅꯪꯅꯒ ꯑꯗꯨꯃꯥꯏꯅ ꯁꯪꯒꯠꯂꯒ ꯉꯥꯡꯕ ꯌꯥꯕ ꯃꯤꯔꯣ ꯑꯩꯈꯣꯏꯁꯦ? ꯅꯨꯄꯤꯅ ꯌꯥꯍꯟꯒꯦ ꯍꯥꯏꯔꯗꯤꯅꯦ ꯑꯉꯝꯕ, ꯅꯌꯥꯗꯒꯤ ꯌꯥꯊꯤ ꯃꯌꯥꯝꯗꯣ ꯑꯝꯇ ꯕ꯭ꯔꯁꯅ ꯁꯦꯡꯗꯣꯛꯎꯆꯣ, ꯑꯗꯨꯒ ꯂꯥꯛꯑꯣ꯫ ꯆꯠꯂꯣ ꯆꯣ, ꯌꯦꯡꯅꯤꯡꯗꯦ꯫ ꯆꯠꯁꯤ ꯂꯥꯛꯑꯣ꯫ ꯌꯦꯡꯅꯕ ꯇꯥꯔꯦꯗꯅ, ꯀꯅꯥꯅ ꯃꯄꯨ, ꯀꯅꯥꯅ ꯃꯤꯅꯥꯏ꯫ ꯑꯩꯅ ꯃꯄꯨ, ꯅꯪꯅ ꯃꯤꯅꯥꯏ꯫ ꯍꯪꯗ ꯌꯥꯗꯕ꯫ ꯑꯩꯒ ꯀꯣꯏꯅꯔꯤꯕ ꯅꯨꯄꯥꯗꯨꯒꯤ ꯃꯃꯤꯡ, ꯂꯩꯐꯝ, ꯃꯃꯥ ꯃꯄꯥ ꯂꯣꯏꯅ ꯈꯪꯍꯧꯗ꯭ꯔꯗꯤ ꯍꯣꯔꯦꯟ ꯏꯃꯥꯟꯅꯕꯤꯁꯤꯡꯅ ꯍꯪꯉꯛꯑꯗꯤ ꯑꯩ ꯆꯣꯞꯄꯣꯏꯗ꯭ꯔꯣ? ꯊꯃꯣꯏꯒꯤ ꯋꯥꯅꯤꯗ, ꯍꯣ, ꯃꯥꯒꯤ ꯍꯥꯔꯠꯇꯣ, ꯍꯥꯔꯠ꯫ ꯑꯦ, ꯉꯥꯏꯈꯣ ꯑꯗꯨꯗꯤ꯫ ꯑꯩ ꯌꯥꯝ ꯊꯨꯅ ꯂꯥꯛꯅꯕ ꯇꯧꯒꯦ꯫ ꯑꯩ ꯇꯥꯃꯣꯒ ꯄꯨꯜꯂꯤꯌꯦ꯫ ꯅꯠꯇꯦ, ꯅꯪ ꯀꯥꯏ ꯂꯩꯒꯦ? ꯑꯣ, ꯑꯩꯁꯨ ꯊꯥꯗꯣꯏꯈꯣꯗ ꯂꯩꯌꯦ꯫ ꯍꯣꯏ, ꯍꯣꯏ, ꯂꯥꯛꯑꯦ, ꯂꯥꯛꯑꯦ꯫ ꯊꯝꯃꯨꯀꯣ꯫ ꯍꯣꯏ, ꯂꯥꯛꯑꯣ, ꯂꯥꯛꯑꯣ꯫ ꯑꯩ ꯃꯥꯒꯤ ꯍꯤꯗꯥꯛ ꯈꯔ ꯂꯥꯛꯀꯦ꯫ ꯂꯥꯛꯑꯣ꯫ ꯌꯥꯝ ꯊꯨꯅ ꯂꯥꯛꯀꯦ, ꯃꯥ ꯄꯥꯈꯠꯀꯅꯨ ꯍꯥꯏꯌꯨꯀꯣ꯫ ꯍꯣꯏ, ꯂꯥꯛꯑꯣ, ꯂꯥꯛꯑꯣ꯫ ꯑꯁ, ꯉꯁꯤꯗꯤ ꯋꯥ ꯂꯣꯏꯊꯣꯛꯅꯔꯝꯃꯒꯦ꯫ ꯌꯥꯝ ꯅꯨꯡꯉꯥꯏꯌꯦ꯫ ꯉꯥꯏꯈꯣꯅꯦ ꯅꯪꯕꯨ꯫ ꯀꯩꯗꯧꯔꯒꯦ? ꯊꯥ 4ꯅꯦ ꯍꯥꯏꯗꯥꯏꯅꯦ? ꯍꯩꯃꯥ! ꯍꯩꯃꯥ, ꯑꯩ ꯀꯥꯎꯏꯅꯦ, ꯍꯩꯃꯥ, ꯍꯩꯃꯥ, ꯑꯩ ꯀꯟꯅ ꯆꯣꯡꯕ ꯌꯥꯗꯕꯅꯤꯅꯦꯍꯦ꯫ ꯑꯩ ꯄꯨꯔꯥ ꯀꯥꯎꯊꯣꯛꯏꯅꯦ ꯅꯪꯕꯨ꯫ ꯈꯨꯀꯥꯕꯤꯁꯤꯅ ꯇꯦꯛ ꯂꯥꯎ ꯀꯥꯞꯄꯗꯅꯦ ꯂꯣꯏ ꯏꯟꯅꯔꯛꯀꯦꯗꯅꯤ꯫ ꯍꯦ, ꯃꯁꯤꯗꯤ ꯄꯥꯛ ꯊꯥꯗꯅ ꯄꯥꯛ! ꯑꯩꯅ ꯅꯉꯣꯟꯗ ꯀꯩ ꯋꯥꯍꯟꯒꯦꯕ? ꯅꯪꯅ ꯇꯧꯒꯗꯕ ꯊꯕꯛꯇꯨꯕꯨ ꯑꯩꯅ ꯉꯟꯇꯥ ꯍꯧꯒꯠꯂ ꯇꯧꯔꯤ ꯅꯠꯇ꯭ꯔꯥ? ꯏꯃꯥꯅ ꯆꯩꯒꯗꯕ ꯑꯩꯅ ꯀꯜꯂꯤ ꯅꯠꯇ꯭ꯔꯣ? ꯑꯁ! ꯑꯁ, ꯇꯥ ꯆꯣꯟꯆꯣꯟ, ꯅꯪꯁꯤꯗꯤ ꯌꯥꯝ ꯍꯪꯉꯤꯍꯦ꯫ ꯃꯣꯏꯗ ꯍꯪꯉꯨꯔꯣ꯫ ꯃꯣꯏ ꯂꯨꯍꯣꯡꯉꯝꯗꯥꯏꯗ ꯑꯩꯉꯣꯟꯗ ꯍꯥꯏꯔꯝꯕ꯭ꯔꯣ? ꯃꯣꯏ ꯅꯨꯡꯁꯤꯅꯔꯝꯗꯥꯏꯗ ꯑꯩꯉꯣꯟꯗ ꯍꯥꯏꯔꯝꯕ꯭ꯔꯕ? ꯃꯣꯏ ꯆꯦꯜꯂꯝꯗꯥꯏꯗ ꯑꯩꯉꯣꯟꯗ ꯍꯥꯏꯔꯝꯕ꯭ꯔꯕ? ꯃꯤꯃꯤ, ꯃꯤꯃꯤ, ꯅꯪꯗꯤ ꯑꯉꯥꯡ ꯅꯥꯎꯀꯣꯟꯕ ꯌꯥꯝ ꯍꯩꯅ꯫ ꯑꯉꯥꯡ ꯀꯌꯥ ꯌꯣꯛꯂꯛꯈ꯭ꯔꯒꯦ ꯅꯪꯕꯣ? ꯅꯣꯏ ꯅꯄꯥꯗꯨꯁꯨ ꯑꯩꯅ ꯌꯣꯛꯂꯛꯑꯦ꯫ ꯅꯣꯏ ꯅꯄꯥꯗꯨꯁꯨ ꯑꯩꯅ ꯌꯣꯛꯂꯛꯑꯦ꯫ ꯅꯣꯏ ꯅꯄꯥꯗꯨꯁꯨ ꯑꯩꯅ ꯌꯣꯛꯂꯛꯑꯦ, ꯈꯪꯉꯕ꯭ꯔꯥ? ꯁꯤ ꯍꯥꯏꯔꯗꯤ ꯐꯔꯛꯏꯅꯤ꯫ ꯅꯪꯕꯨ ꯅꯨꯡꯁꯤꯕꯅ ꯉꯥꯎꯔꯕ ꯊꯃꯣꯏꯁꯤꯅ ꯅꯪꯒꯤ ꯃꯥꯏꯀꯩ ꯌꯦꯡꯗꯨꯅ ꯅꯨꯃꯤꯠ ꯈꯨꯗꯤꯡ ꯀꯞꯈꯤ꯫ ꯑꯗꯨꯕꯨ ꯊꯦꯡꯅꯒꯗꯕ ꯅꯪꯗꯤ ꯑꯗꯨꯝ ꯂꯥꯛꯈꯤꯗ꯭ꯔꯦ꯫ ꯉꯁꯤꯒꯤꯗꯃꯛꯇꯗꯤ ꯄꯤ ꯀꯦ ꯆꯦꯅꯦꯜꯅ ꯊꯥꯡꯖ ꯅꯨꯃꯤꯠ ꯈꯨꯗꯤꯡꯒꯤ ꯊꯝꯖꯔꯤꯕ ꯑꯩꯒꯤ ꯍꯩꯖꯕ ꯑꯦꯛꯇꯤꯡꯅꯤ ꯍꯥꯏꯕꯁꯤꯒꯤ ꯇꯔꯦꯠꯁꯨꯕ ꯇꯥꯡꯀꯛꯅ ꯀꯥꯏꯅꯅꯕ ꯌꯥꯊꯪ ꯅꯤꯖꯅꯕꯒꯤ ꯇꯥꯟꯖꯥꯗ ꯌꯧꯁꯤꯜꯂꯛꯑꯦ꯫ ꯃꯊꯪꯒꯤ ꯊꯥꯡꯖ ꯅꯨꯃꯤꯠꯇ ꯑꯅꯧꯕ ꯑꯥꯔꯇꯤꯁ ꯑꯃꯃꯨꯛ ꯄꯨꯗꯨꯅ ꯂꯥꯛꯆꯒꯦ꯫ ꯃꯇꯝ ꯑꯗꯨ ꯐꯥꯎꯕꯒꯤ ꯑꯣꯏꯅꯗꯤ ꯑꯩꯒꯤ ꯍꯩꯖꯕ ꯑꯦꯛꯇꯤꯡꯅꯤ ꯍꯥꯏꯔꯤꯕ ꯊꯧꯔꯝ ꯑꯁꯤꯅ ꯀꯥꯏꯅꯅꯕ ꯌꯥꯊꯪ ꯅꯤꯖꯒꯦ꯫ ꯄꯦꯟꯅꯕꯤꯔꯁꯤ꯫ ꯂꯣꯏꯔꯦ꯫ ꯑꯩꯒꯤ ꯐꯤꯕꯝꯁꯤꯗ ꯌꯦꯡꯉꯣ, ꯀꯗꯥꯏ ꯐꯥꯎꯕ ꯁꯣꯛꯆꯜꯂꯒꯦ ꯍꯥꯏꯕꯗꯣ꯫